ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯦꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯆꯤꯐ ꯃꯤꯅꯤꯁꯇꯔ ꯈꯦꯝꯆꯥꯟꯅ ꯍꯣꯝ ꯃꯤꯅꯤꯁꯇꯔ ꯑꯃꯤꯠ ꯁꯥꯍ ꯎꯅꯈ꯭ꯔꯦ꯫ ꯃꯍꯧꯁꯥꯒꯤ ꯐꯤꯕꯝꯗ ꯍꯟꯖꯤꯜꯍꯟꯅꯕ ꯊꯕꯛ ꯌꯥꯡꯁꯤꯟꯅꯕ ꯈꯪꯍꯜꯂꯛꯂꯦ꯫ ꯑꯅꯧꯕ IRBꯒꯤ ꯃꯍꯤꯂꯥ ꯕꯇꯥꯂꯤꯌꯟ ꯑꯃ ꯂꯤꯡꯕꯗ ꯑꯌꯥꯕ ꯄꯤꯔꯛꯂꯦ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯂꯨꯆꯤꯡꯂꯛꯂꯤꯕ ꯑꯅꯧꯕ ꯂꯩꯉꯥꯛꯀꯤ ꯑꯋꯥꯠꯄ ꯃꯤꯅꯤꯁꯇꯔꯁꯤꯡ ꯀꯔꯝꯕ ꯃꯇꯝꯗ ꯍꯥꯞꯆꯤꯟꯒꯗꯒꯦ ꯍꯥꯏꯕꯒꯤ ꯃꯇꯥꯡꯗꯗꯤ ꯆꯦꯛꯃꯨꯛ ꯂꯥꯎꯗ꯭ꯔꯤ꯫ ꯍꯧꯖꯤꯛ ꯃꯈꯥ ꯇꯥꯕ ꯃꯔꯨꯑꯣꯏꯕ ꯄꯥꯎ ꯄꯤꯖꯔꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯀꯧꯔꯛꯄꯗꯒꯤ ꯉꯔꯥꯡ ꯅꯨꯡꯊꯤꯜ ꯗꯤꯜꯂꯤꯒꯤꯗꯃꯛ ꯏꯝꯐꯥꯜ ꯊꯥꯗꯣꯛꯈꯤꯕ ꯆꯤꯐ ꯃꯤꯅꯤꯁꯇꯔ ꯋꯥꯏ ꯈꯦꯝꯆꯥꯟꯅ ꯉꯁꯤ ꯍꯣꯝ ꯃꯤꯅꯤꯁꯇꯔ ꯑꯃꯤꯠ ꯁꯥꯍꯒ ꯎꯅꯗꯨꯅ ꯃꯅꯤꯄꯨꯔꯗ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝꯁꯤꯡ ꯄꯥꯎꯗꯝꯈꯤꯕꯒ ꯂꯣꯏꯅꯅ ꯍꯣꯝ ꯃꯤꯅꯤꯁꯇꯔꯒꯤ ꯃꯥꯏꯀꯩꯗꯒꯤꯁꯨ ꯐꯤꯕꯝꯁꯤꯡ ꯑꯁꯤꯒꯤ ꯔꯤꯚ꯭ꯌꯨ ꯇꯧꯈ꯭ꯔꯦ ꯍꯥꯏꯔꯤ꯫ ꯆꯤꯐ ꯃꯤꯅꯤꯁꯇꯔꯅ ꯍꯣꯝ ꯃꯤꯅꯤꯁꯇꯔ ꯑꯃꯤꯠ ꯁꯥꯍꯒ ꯉꯁꯤ ꯎꯅꯈꯤꯕꯒꯤ ꯃꯇꯥꯡꯗ ꯆꯤꯐ ꯃꯤꯅꯤꯁꯇꯔꯁ ꯁꯦꯀ꯭ꯔꯦꯇꯔꯤꯌꯦꯠꯇꯒꯤ ꯊꯣꯔꯛꯄ ꯆꯦꯔꯣꯜ ꯑꯃꯅ ꯍꯥꯏ, ꯉꯁꯤ ꯑꯌꯨꯛ ꯄꯨꯡ 11:30ꯔꯣꯝ ꯇꯥꯔꯛꯄꯗ ꯆꯤꯐ ꯃꯤꯅꯤꯁꯇꯔꯅ ꯄꯥꯔꯂꯤꯌꯥꯃꯦꯟꯠ ꯍꯥꯎꯁ ꯀꯝꯄ꯭ꯂꯦꯛꯁꯇ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯗꯨꯅ ꯃꯅꯤꯄꯨꯔꯒꯤ ꯂꯣ ꯑꯦꯟ ꯑꯣꯔꯗꯔꯒꯤ ꯐꯤꯕꯝꯗ ꯈꯟꯅꯈꯤꯕꯅꯤ ꯍꯥꯏꯔꯤ꯫ ꯃꯤꯐꯝ ꯑꯁꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯥꯏꯀꯩꯗꯒꯤ ꯃꯅꯤꯄꯨꯔꯒꯤ ꯁꯦꯀ꯭ꯌꯨꯔꯤꯇꯤꯒꯤ ꯐꯤꯕꯝꯁꯤꯡ ꯆꯤꯐ ꯃꯤꯅꯤꯁꯇꯔꯒ ꯂꯣꯏꯅꯅ ꯔꯤꯚ꯭ꯌꯨ ꯇꯧꯔꯗꯨꯅ ꯆꯤꯐ ꯃꯤꯅꯤꯁꯇꯔꯗ ꯍꯧꯖꯤꯛ ꯄꯥꯏꯈꯠꯂꯤꯕ ꯏꯪ ꯇꯞꯄ ꯍꯟꯖꯤꯜꯍꯟꯅꯕꯒꯤ ꯊꯕꯛ, ꯄꯤꯁ ꯄ꯭ꯔꯣꯁꯦꯁ ꯑꯁꯤ ꯈꯨꯃꯥꯡ ꯆꯥꯎꯁꯤꯟꯅ ꯆꯠꯊꯅꯕ ꯄꯥꯎꯇꯥꯛ ꯄꯤꯔꯛꯈꯤ꯫ ꯑꯗꯨꯒ ꯁ꯭ꯇꯦꯠ ꯑꯁꯤꯗ ꯂꯩꯃꯤꯟꯅꯔꯤꯕ ꯇꯣꯉꯥꯟ ꯇꯣꯉꯥꯟꯕ ꯐꯨꯔꯨꯞ ꯀꯥꯡꯂꯨꯞꯁꯤꯡꯒꯤ ꯃꯔꯛꯇ ꯑꯃꯠꯇ ꯑꯣꯏꯃꯤꯟꯅꯕꯒꯤ ꯊꯕꯛ ꯄꯥꯏꯈꯠꯅꯕꯁꯨ ꯈꯪꯍꯜꯂꯛꯈꯤ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯕꯗ, ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯃꯥꯏꯀꯩꯗꯒꯤꯗꯤ ꯃꯅꯤꯄꯨꯔꯒꯤꯗꯃꯛ ꯏꯟꯗꯤꯌꯥ ꯔꯤꯖꯥꯔꯚ ꯕꯇꯥꯂꯤꯌꯟ, IRBꯒꯤ ꯃꯍꯤꯂꯥ ꯕꯇꯥꯂꯤꯌꯟ ꯑꯃ ꯂꯩꯍꯟꯕꯗ ꯑꯌꯥꯕ ꯄꯤꯔꯛꯈ꯭ꯔꯦ ꯑꯃꯁꯨꯡ ꯃꯁꯤꯒꯤꯗꯃꯛ ꯆꯤꯐ ꯃꯤꯅꯤꯁꯇꯔꯅ ꯄ꯭ꯔꯄꯣꯖꯦꯜ ꯊꯥꯔꯛꯅꯕꯁꯨ ꯈꯪꯍꯜꯂꯛꯂꯦ ꯍꯥꯏꯔꯤ꯫ ꯃꯇꯥꯡ ꯑꯁꯤꯗ ꯄꯟꯕ ꯌꯥꯕꯗꯤ, ꯃꯅꯤꯄꯨꯔꯒꯤ ꯑꯣꯏꯅꯗꯤ ꯆꯍꯤ ꯈꯔꯒꯤ ꯃꯃꯥꯡꯗꯒꯤ IRBꯒꯤ ꯃꯍꯤꯂꯥ ꯕꯇꯥꯂꯤꯌꯟ, 9ꯁꯨꯕ IRB ꯃꯍꯤꯂꯥ ꯂꯩꯖꯔꯛꯂꯕꯅꯤ꯫ ꯉꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ IRBꯒꯤ ꯃꯍꯤꯂꯥ ꯕꯇꯥꯂꯤꯌꯟ ꯑꯃ ꯂꯤꯡꯕꯗ ꯑꯌꯥꯕ ꯄꯤꯔꯛꯂꯦ ꯍꯥꯏꯔꯤꯕꯁꯤꯗꯤ ꯍꯥꯟꯅ ꯂꯩꯔꯤꯕꯁꯤꯒꯤ ꯃꯊꯛꯇ ꯑꯅꯧꯕ ꯅꯨꯄꯤ ꯉꯥꯛꯇꯒꯤ ꯑꯣꯏꯕ IRBꯒꯤ ꯕꯇꯥꯂꯤꯌꯟ ꯑꯃ ꯑꯣꯏꯒꯗꯧꯔꯤꯕꯅꯤ꯫ ꯆꯤꯐ ꯃꯤꯅꯤꯁꯇꯔꯒꯤ ꯁꯦꯀ꯭ꯔꯦꯇꯔꯤꯌꯦꯠꯇꯒꯤ ꯊꯣꯔꯛꯄ ꯆꯦꯔꯣꯜ ꯑꯁꯤꯅ ꯋꯥꯐꯝꯁꯤꯡ ꯑꯁꯤ ꯐꯣꯡꯗꯣꯔꯛꯈ꯭ꯔꯕꯁꯨ, ꯐꯦꯕ꯭ꯔꯨꯋꯥꯔꯤ 4, 2026ꯀꯤ ꯅꯨꯡꯊꯤꯜꯗ ꯋꯥꯁꯛ ꯂꯧꯈꯤꯕ ꯆꯤꯐ ꯃꯤꯅꯤꯁꯇꯔ ꯋꯥꯏ ꯈꯦꯝꯆꯥꯟꯅ ꯂꯨꯆꯤꯡꯗꯨꯅ ꯃꯅꯤꯄꯨꯔ ꯂꯩꯉꯥꯛꯀꯤ ꯋꯥꯠꯂꯤꯕ ꯃꯤꯅꯤꯁꯇꯔꯁꯤꯡ ꯍꯥꯞꯆꯤꯟꯗꯨꯅ ꯆꯥꯎꯊꯣꯛꯍꯟꯕꯒꯤ ꯃꯇꯥꯡꯗꯗꯤ ꯋꯥꯐꯝ ꯑꯃꯠꯇ ꯐꯣꯡꯗꯣꯔꯛꯈꯤꯗꯦ꯫ ꯂꯩꯉꯥꯛ ꯑꯁꯤꯅ ꯍꯧꯖꯤꯛ ꯊꯥ 2 ꯐꯥꯔꯒꯗꯕ ꯅꯨꯃꯤꯠ 3ꯅꯤ ꯈꯛꯇ ꯉꯥꯏꯁꯤꯜꯂꯛꯂꯕ ꯐꯥꯎꯕꯗ ꯂꯩꯉꯥꯛꯂꯣꯏꯁꯤꯡ ꯑꯣꯏꯅ ꯂꯩꯔꯛꯂꯤꯕꯁꯤ ꯆꯤꯐ ꯃꯤꯅꯤꯁꯇꯔ ꯋꯥꯏ ꯈꯦꯝꯆꯥꯟ, ꯗꯤꯄꯨꯇꯤ ꯆꯤꯐ ꯃꯤꯅꯤꯁꯇꯔꯁꯤꯡꯗ ꯅꯦꯝꯆꯥ ꯀꯤꯞꯒꯦꯟ ꯑꯃꯁꯨꯡ ꯂꯣꯁꯤ ꯗꯤꯈꯣ, ꯃꯤꯅꯤꯁꯇꯔꯁꯤꯡꯗ ꯒꯣꯕꯤꯟꯗꯥꯁ ꯀꯣꯟꯊꯧꯖꯝ ꯑꯃꯗꯤ ꯈꯨꯔꯥꯏꯖꯝ ꯂꯣꯀꯦꯟꯅꯤ꯫ ꯉꯁꯤ ꯌꯨꯅꯤꯌꯟ ꯍꯣꯝ ꯃꯤꯅꯤꯁꯇꯔꯒ ꯎꯅꯕꯒꯤ ꯃꯇꯥꯡꯗ ꯊꯣꯛꯂꯤꯕ ꯆꯦꯔꯣꯜ ꯑꯁꯤꯅꯁꯨ ꯃꯤꯅꯤꯁꯇ꯭ꯔꯤꯒꯤ ꯑꯦꯛꯁꯄꯥꯟꯁꯟꯒꯤ ꯃꯇꯥꯡꯗ ꯀꯔꯤꯃꯠꯇ ꯄꯜꯂꯛꯇꯕꯗꯒꯤ ꯑꯋꯥꯠꯄ ꯃꯤꯅꯤꯁꯇꯔꯁꯤꯡ ꯀꯔꯝꯕ ꯃꯇꯝꯗ ꯀꯅꯥ ꯀꯅꯥꯕꯨ ꯍꯥꯞꯆꯤꯟꯗꯨꯅ ꯂꯩꯉꯥꯛ ꯑꯁꯤ ꯃꯄꯨꯡ ꯐꯥꯕ ꯃꯤꯌꯥꯝꯒꯤ ꯂꯩꯉꯥꯛ ꯑꯃ ꯑꯣꯏꯍꯟꯒꯗꯒꯦ ꯍꯥꯏꯕꯗꯨꯗꯤ ꯂꯩꯈꯥꯏ ꯇꯥꯗ꯭ꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ 15ꯁꯨꯕ ꯐꯥꯏꯅꯥꯟꯁ ꯀꯃꯤꯁꯟꯒꯤ ꯂꯨꯄꯥ ꯀ꯭ꯔꯣꯔ 600 ꯍꯦꯟꯅ ꯁꯤꯖꯤꯟꯅꯗꯅ ꯍꯜꯍꯟꯈꯤꯕ ꯂꯩꯉꯥꯛꯀꯤ ꯊꯧꯑꯣꯡ ꯑꯁꯤꯅ ꯃꯅꯤꯄꯨꯔꯕꯨ ꯍꯦꯟꯅ ꯋꯥꯍꯜꯂꯒꯅꯤ, ꯃꯦꯘꯆꯟꯗ꯭ꯔ꯫ ꯆꯤꯐ ꯃꯤꯅꯤꯁꯇꯔ ꯌꯥꯎꯔꯒ ꯀꯥꯎꯟꯁꯤꯜ ꯑꯣꯐ ꯃꯤꯅꯤꯁꯇꯔ 12 ꯂꯩꯐꯝ ꯊꯣꯛꯄꯗ ꯃꯤꯅꯤꯁꯇꯔ ꯑꯍꯨꯝ ꯃꯔꯤ ꯈꯛꯇꯅ ꯂꯩꯉꯥꯛ ꯆꯂꯥꯏꯒꯅꯤ ꯍꯥꯏꯕꯁꯤ ꯑꯔꯥꯟꯕ ꯈꯣꯡꯊꯥꯡꯅꯤ ꯑꯃꯁꯨꯡ ꯀꯟꯁꯇꯤꯇ꯭ꯌꯨꯁꯟ ꯑꯃꯁꯨꯡ ꯗꯦꯃꯣꯀ꯭ꯔꯦꯁꯤꯒꯤ ꯋꯥꯡꯃꯗꯅꯤ꯫ ꯑꯁꯨꯝꯅ ꯆꯠꯊꯔꯒꯗꯤ ꯑꯐꯕ ꯂꯩꯉꯥꯛ ꯑꯣꯏꯔꯛꯂꯣꯏ꯫ ꯍꯧꯖꯤꯛ ꯃꯈꯥ ꯇꯥꯕ ꯄꯥꯎ ꯄꯤꯖꯔꯤ꯫ ꯉꯔꯥꯡ ꯂꯣꯏꯁꯤꯟꯈꯤꯕ ꯁꯦꯟꯕꯥ ꯆꯍꯤ 2025-26ꯀ ꯏꯔꯣꯏꯅꯅ ꯆꯍꯤ ꯑꯁꯤꯒꯤ ꯑꯣꯏꯕ ꯃꯅꯤꯄꯨꯔꯒꯤ ꯆꯥꯎꯈꯠ ꯊꯧꯔꯥꯡꯒꯤ ꯊꯕꯛꯁꯤꯡ ꯑꯃꯗꯤ ꯇꯣꯉꯥꯟ ꯇꯣꯉꯥꯟꯕ ꯁ꯭ꯀꯤꯝꯁꯤꯡꯒꯤ ꯐꯟꯁꯤꯡ ꯃꯇꯝ ꯆꯥꯅ ꯊꯥꯗꯣꯛꯈꯤꯗꯕ ꯑꯃꯁꯨꯡ 15ꯁꯨꯕ ꯐꯥꯏꯅꯥꯟꯁ ꯀꯃꯤꯁꯟꯒꯤ ꯃꯈꯥꯗ ꯁ꯭ꯇꯦꯠ ꯑꯁꯤꯒꯤ ꯒ꯭ꯔꯥꯟꯠ ꯏꯟ ꯑꯦꯗꯀꯤ ꯁꯦꯟꯐꯝ ꯑꯣꯏꯔꯤꯕ ꯂꯨꯄꯥ ꯀ꯭ꯔꯣꯔ 600 ꯍꯦꯟꯅ ꯂꯦꯝꯅ ꯃꯥꯡꯍꯟꯈꯤꯕ ꯂꯩꯉꯥꯛꯀꯤ ꯊꯧꯑꯣꯡ ꯑꯁꯤꯅ ꯏꯔꯥꯡꯅ ꯁꯣꯛꯍꯜꯂꯕ ꯁ꯭ꯇꯦꯠ ꯑꯁꯤꯗ ꯑꯃꯨꯛꯀ ꯍꯦꯟꯅ ꯋꯥꯅꯕꯒꯤ ꯃꯆꯥꯛ ꯑꯣꯏꯔꯦ ꯍꯥꯏꯅ ꯀꯣꯡꯒ꯭ꯔꯦꯁ ꯂꯦꯖꯤꯁꯂꯦꯆꯔ ꯄꯥꯔꯇꯤ, CLPꯒꯤ ꯂꯨꯆꯤꯡꯕ MLA ꯀꯦ ꯃꯦꯘꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ ꯏꯝꯐꯥꯜꯒꯤ ꯕꯍꯨꯄꯔꯥꯗ ꯂꯩꯕ ꯃꯍꯥꯛꯀꯤ ꯀ꯭ꯋꯥꯔꯇꯔꯗ ꯄꯥꯡꯊꯣꯛꯄ ꯄꯥꯎꯒꯤ ꯃꯤꯐꯝꯗ ꯃꯍꯥꯛꯅ ꯄꯥꯎꯃꯤꯁꯤꯡꯗ ꯐꯣꯡꯗꯣꯛꯂꯗꯨꯅ ꯃꯈꯥ ꯇꯥꯅ ꯍꯥꯏ, ꯂꯩꯉꯥꯛ ꯑꯁꯤꯅ ꯃꯤꯌꯥꯝꯒꯤ ꯌꯥꯏꯐꯅꯕ ꯃꯇꯝ ꯃꯇꯝꯒꯤ ꯄꯥꯏꯈꯠꯄ ꯇꯣꯉꯥꯟ ꯇꯣꯉꯥꯟꯕ ꯊꯕꯛ ꯊꯧꯔꯝ ꯀꯌꯥꯒꯤ ꯐꯟꯁꯤꯡ ꯃꯇꯝ ꯆꯥꯅ ꯊꯥꯗꯣꯛꯇꯕꯅ ꯃꯤꯌꯥꯝꯒꯤ ꯊꯕꯛꯁꯤꯡ ꯑꯁꯤ ꯊꯤꯟꯊꯍꯜꯂꯦ꯫ ꯊꯧꯑꯣꯡ ꯑꯁꯤꯗ ꯅꯠꯇꯅ MGNREGA, old age pension, widow pension, ꯂꯩꯉꯥꯛꯀꯤ ꯑꯦꯝꯄ꯭ꯂꯣꯌꯤꯁꯤꯡꯒꯤ ꯄꯦꯟꯁꯟ ꯑꯃꯗꯤ ꯃꯍꯩꯔꯣꯏꯁꯤꯡꯒꯤ ꯄꯤꯊꯣꯛꯐꯝ ꯊꯣꯛꯄ ꯁ꯭ꯀꯣꯂꯔꯁꯤꯞ ꯌꯥꯎꯅ ꯃꯈꯜ ꯀꯌꯥꯒꯤ ꯁ꯭ꯀꯤꯝꯁꯤꯡꯒꯤ ꯕꯦꯅꯤꯐꯤꯁꯔꯤꯁꯤꯡꯗ ꯐꯪꯐꯝ ꯊꯣꯛꯄꯁꯤꯡꯗꯨ ꯊꯥꯗꯣꯛꯇꯅ ꯊꯝꯂꯛꯄꯅ ꯃꯤꯌꯥꯝꯗ ꯆꯥꯎꯅ ꯑꯋꯥꯕ ꯃꯥꯌꯣꯛꯅꯍꯜꯂꯦ ꯍꯥꯏꯈꯤ꯫ ꯐꯟ ꯃꯌꯥꯝ ꯊꯥꯗꯣꯛꯇꯕꯅ ꯆꯥꯎꯈꯠ ꯊꯧꯔꯥꯡꯒꯤ ꯊꯕꯛ ꯊꯤꯟꯊꯍꯜꯂꯛꯄ ꯑꯁꯤ ꯃꯅꯤꯄꯨꯔ ꯃꯤꯌꯥꯝꯒꯤ ꯑꯆꯧꯕ ꯃꯥꯡꯖꯕꯅꯤ꯫ ꯂꯣꯏꯈ꯭ꯔꯕ ꯐꯥꯏꯅꯥꯟꯁꯤꯌꯦꯜ ꯌꯔꯒꯤ ꯁꯦꯟꯐꯝ ꯑꯗꯨ ꯑꯃꯨꯛ ꯄ꯭ꯔꯣꯁꯦꯁ ꯇꯧꯔꯛꯄꯗ ꯑꯍꯦꯟꯕ ꯃꯇꯝ ꯑꯃꯗꯤ ꯔꯤꯁꯣꯔꯁ ꯆꯪꯍꯜꯂꯒꯅꯤ꯫ ꯃꯇꯝ ꯆꯥꯅ ꯊꯥꯗꯣꯛꯈꯤꯗ꯭ꯔꯤꯕꯁꯤ ꯃꯤꯅꯤꯁꯇ꯭ꯔꯤꯅ ꯃꯇꯝ ꯆꯥꯅ ꯄꯤꯗꯕꯒꯤꯔꯥ ꯅꯠꯇ꯭ꯔꯒ ꯃꯅꯤꯄꯨꯔ ꯂꯩꯉꯥꯛꯅ ꯐꯪꯅꯕ ꯇꯥꯟꯅꯍꯧꯗꯕ꯭ꯔꯥ ꯍꯥꯏꯕ ꯋꯥꯍꯪ ꯍꯪꯅꯗꯨꯅ ꯃꯁꯤꯒꯤ ꯇꯦꯛꯆꯥꯛ ꯄꯨꯝꯅꯃꯛ ꯁ꯭ꯇꯦꯠ ꯂꯩꯉꯥꯛꯅ ꯄꯨꯒꯗꯕꯅꯤ ꯍꯥꯏꯈꯤ꯫ ꯀꯃꯔꯁꯤꯌꯦꯜ LPG ꯑꯃꯁꯨꯡ ꯄ꯭ꯔꯤꯃꯤꯌꯝ ꯄꯦꯇ꯭ꯔꯣꯜꯒꯤ ꯃꯃꯜ ꯍꯦꯟꯒꯠꯈ꯭ꯔꯦ꯫ ꯍꯧꯖꯤꯛ ꯃꯤꯗꯜ ꯏꯁꯇ ꯊꯣꯛꯂꯤꯕ ꯑꯀꯟꯕ ꯂꯥꯜ ꯑꯁꯤꯅ ꯃꯔꯝ ꯑꯣꯏꯗꯨꯅ ꯂꯩꯕꯥꯛ ꯑꯁꯤꯒꯤ ꯃꯄꯥꯟꯗꯒꯤ ꯄꯦꯇ꯭ꯔꯣꯜ ꯑꯃꯁꯨꯡ ꯗꯤꯖꯜ ꯃꯍꯧꯁꯥꯒꯨꯝꯅ ꯄꯨꯁꯤꯜꯂꯛꯄꯗ ꯈꯨꯗꯣꯡꯆꯥꯗꯕ ꯃꯥꯌꯣꯛꯅꯔꯛꯂꯕꯁꯨ, ꯌꯨꯅꯤꯌꯟ ꯂꯩꯉꯥꯛꯅ ꯃꯤꯌꯥꯝꯗ ꯐꯪꯍꯜꯂꯛꯂꯤꯕ ꯊꯥꯎ ꯃꯈꯜ ꯑꯅꯤꯁꯤꯒꯤ ꯃꯃꯜ ꯃꯔꯤ ꯂꯩꯅꯕ ꯀꯝꯄꯅꯤꯁꯤꯡꯅ ꯍꯦꯟꯒꯠꯂꯛꯇꯅꯕ ꯊꯥꯎꯁꯤꯡ ꯑꯁꯤꯗ ꯂꯧꯔꯝꯕ ꯑꯦꯛꯁꯥꯏꯖ ꯗ꯭ꯌꯨꯇꯤꯒꯤ ꯁꯦꯟꯐꯝꯗꯒꯤ ꯃꯃꯥꯡ ꯊꯥꯒꯤ 27ꯇ ꯂꯨꯄꯥ 10 10 ꯀꯛꯊꯈ꯭ꯔꯕꯁꯨ, ꯂꯥꯟꯒꯤ ꯐꯤꯕꯝ ꯑꯁꯤ ꯍꯦꯟꯅ ꯀꯟꯁꯤꯜꯂꯛꯄꯗꯒꯤ ꯈꯨꯗꯣꯡꯆꯥꯗꯕ ꯃꯥꯌꯣꯛꯅꯕ ꯍꯧꯔꯛꯇꯨꯅ ꯅꯣꯔꯃꯦꯜ ꯄꯦꯇ꯭ꯔꯣꯜꯒꯤ ꯃꯃꯜꯗ ꯍꯦꯟꯒꯠꯇ꯭ꯔꯕꯁꯨ ꯊꯥꯎ ꯑꯁꯤꯒꯤ ꯑꯦꯛꯁꯇ꯭ꯔꯥ ꯄ꯭ꯔꯤꯃꯤꯌꯝꯒꯤ ꯃꯃꯜꯗꯤ ꯂꯤꯇꯔꯗ ꯂꯨꯄꯥ 160 ꯌꯧꯅ ꯍꯦꯟꯒꯠꯍꯟꯈ꯭ꯔꯦ꯫ ꯋꯥꯐꯝ ꯑꯁꯤ ꯏꯟꯗꯤꯌꯥꯟ ꯑꯣꯏꯜ ꯀꯣꯔꯄꯣꯔꯦꯁꯟꯅ ꯂꯥꯎꯊꯣꯛꯂꯗꯨꯅ ꯑꯍꯦꯟꯕ ꯃꯃꯜ ꯑꯁꯤꯗ ꯀꯝꯄꯅꯤ ꯑꯁꯤꯒꯤ ꯊꯥꯎꯁꯤꯡ ꯌꯣꯟꯕ ꯍꯧꯈ꯭ꯔꯦ꯫ IOCꯒꯤ ꯐꯤꯔꯦꯞ ꯑꯁꯤꯒꯤ ꯃꯇꯨꯡ ꯏꯟꯅ ꯉꯁꯤꯗꯒꯤ ꯍꯧꯅ ꯗꯤꯜꯂꯤꯗ ꯑꯦꯛꯁꯇ꯭ꯔꯥ ꯄ꯭ꯔꯤꯃꯤꯌꯝ ꯄꯦꯇ꯭ꯔꯣꯜ ꯂꯤꯇꯔ ꯑꯃꯒꯤ ꯃꯃꯜ ꯍꯥꯟꯅ ꯂꯨꯄꯥ 149 ꯄꯤꯔꯝꯕꯗꯨ 160ꯗ ꯌꯣꯟꯕ ꯍꯧꯔꯦ꯫ ꯗꯤꯖꯜꯒꯤꯅ ꯂꯤꯇꯔꯗ ꯂꯨꯄꯥ 91.49 ꯑꯣꯏꯔꯝꯕꯗꯨ ꯑꯦꯛꯁꯇ꯭ꯔꯥ ꯒ꯭ꯔꯥꯟ ꯄ꯭ꯔꯤꯃꯤꯌꯝ ꯗꯤꯖꯜꯒꯤꯗꯤ ꯍꯥꯏꯔꯤꯕ ꯃꯃꯜ ꯑꯁꯤꯗꯒꯤ ꯈꯔꯒꯁꯨ ꯑꯃꯨꯛ ꯍꯦꯟꯒꯠꯂꯛꯇꯨꯅ ꯗꯤꯜꯂꯤꯗ ꯊꯥꯎ ꯃꯈꯜ ꯑꯁꯤꯒꯤ ꯃꯃꯜ ꯂꯤꯇꯔꯗ ꯂꯨꯄꯥ 72.99ꯗ ꯌꯣꯟꯕ ꯍꯧꯈ꯭ꯔꯦ꯫ ꯑꯃꯔꯣꯝꯗ ꯑꯍꯥꯟꯕ ꯑꯣꯏꯅ ꯈ꯭ꯋꯥꯏꯗꯒꯤ ꯋꯥꯡꯕ ꯃꯃꯜꯗ ꯑꯦꯌꯥꯔ ꯇꯔꯕꯥꯏꯟ ꯐ꯭ꯌꯨꯑꯦꯜ, ATFꯀꯤ ꯃꯃꯜ ꯀꯤꯂꯣꯃꯤꯇꯔꯗ ꯂꯨꯄꯥ 76,638.14 ꯄꯤꯔꯝꯕ ꯑꯗꯨ ꯉꯁꯤꯗꯒꯤ ꯗꯤꯜꯂꯤꯗ ꯂꯨꯄꯥ 207,341.22 ꯍꯦꯟꯒꯠꯍꯟꯈ꯭ꯔꯦ꯫ ATFꯀꯤ ꯃꯃꯜꯗ ꯉꯁꯤꯗꯒꯤ ꯍꯧꯅ ꯍꯦꯟꯒꯠꯍꯟꯈꯤꯕ ꯃꯃꯜ ꯑꯁꯤ ꯂꯩꯕꯥꯛ ꯑꯁꯤꯒꯤ ꯄꯨꯋꯥꯔꯤꯗ ꯑꯍꯥꯟꯕꯅꯤ꯫ ꯑꯃꯔꯣꯝꯗ, ꯀꯦꯖꯤ 19 ꯑꯃꯁꯨꯡ ꯀꯦꯖꯤ 5ꯒꯤ ꯀꯃꯔꯁꯤꯌꯦꯜ ꯃꯤꯅꯤ LPG ꯁꯤꯂꯤꯟꯗꯔꯁꯤꯡꯒꯤ ꯃꯃꯜꯁꯨ ꯉꯁꯤꯗꯒꯤ ꯍꯦꯟꯒꯠꯍꯟꯗꯨꯅ ꯀꯦꯖꯤ 5ꯒꯤ ꯀꯃꯔꯁꯤꯌꯦꯜ ꯁꯤꯂꯤꯟꯗꯔꯗꯅ ꯂꯨꯄꯥ 195ꯗꯒꯤ 218 ꯐꯥꯎꯕ ꯌꯧꯈ꯭ꯔꯦ꯫ ꯑꯗꯨꯒ ꯀꯦꯖꯤ 5ꯒꯤ ꯃꯤꯅꯤ LPG ꯁꯤꯂꯤꯟꯗꯔꯒꯤ ꯃꯃꯜꯅ ꯂꯨꯄꯥ 51ꯗ ꯍꯦꯟꯒꯠꯍꯟꯈ꯭ꯔꯦ꯫ ꯗꯣꯃꯦꯁꯇꯤꯛ LPGꯒꯤ ꯀꯦꯖꯤ 14.2 ꯂꯨꯝꯕ ꯁꯤꯂꯤꯟꯗꯔꯒꯤ ꯑꯣꯏꯅꯗꯤ ꯃꯃꯥꯡ ꯊꯥꯒꯤ 7ꯇ ꯂꯨꯄꯥ 60 ꯍꯦꯟꯒꯠꯍꯟꯈꯤꯕꯗꯒꯤ ꯃꯈꯥ ꯇꯥꯅ ꯍꯦꯟꯒꯠꯇ꯭ꯔꯤ ꯍꯥꯏꯔꯤ꯫ IMꯅ ꯍꯥꯠꯈꯤꯕ ꯏꯁꯇꯔꯟ ꯐ꯭ꯂꯦꯡꯀꯤ ꯀꯦꯗꯔ ꯃꯔꯤꯒꯤ ꯃꯐꯝꯗ ꯏꯀꯥꯏ ꯈꯨꯝꯅꯈ꯭ꯔꯦ꯫ ꯃꯃꯥꯡ ꯊꯥꯒꯤ 28ꯒꯤ ꯅꯨꯃꯤꯗꯥꯡꯗ ꯀꯥꯝꯖꯣꯡ ꯗꯤꯁꯇ꯭ꯔꯤꯛꯀꯤ ꯀꯥꯁꯨꯝ ꯈꯨꯜꯂꯦꯟ ꯄꯨꯂꯤꯁ ꯁ꯭ꯇꯦꯁꯟꯒ ꯀꯤꯂꯣꯃꯤꯇꯔ 11ꯔꯣꯝꯗꯃꯛ ꯂꯥꯞꯅꯅ ꯂꯩꯕ ꯍꯣꯡꯕꯩ ꯈꯨꯜꯒꯤ ꯃꯐꯝ ꯑꯃꯗ NSCN-IMꯒꯤ ꯃꯀꯣꯛ ꯊꯣꯡꯕ ꯑꯣꯐꯤꯁꯥꯔ ꯑꯅꯤꯅ ꯂꯨꯆꯤꯡ ꯃꯈꯨꯠꯄꯨ ꯑꯃꯅ ꯅꯣꯡꯃꯩꯅ ꯀꯥꯞꯇꯨꯅ ꯍꯥꯠꯈ꯭ꯔꯕ ꯂꯥꯎꯂꯨꯞ ꯑꯁꯤꯒꯤ ꯏꯁꯇꯔꯟ ꯐ꯭ꯂꯦꯡꯀꯤ ꯂꯩꯈꯤꯗ꯭ꯔꯕ ꯀꯦꯗꯔ ꯃꯔꯤꯗ ꯃꯤꯌꯥꯝꯅ ꯃꯄꯨꯡ ꯐꯥꯅ ꯏꯀꯥꯏ ꯈꯨꯝꯅꯕ ꯎꯠꯈ꯭ꯔꯦ꯫ ꯇꯥꯡꯈꯨꯜ ꯅꯥꯒꯥ ꯂꯣꯡ, TNLꯅ ꯁꯤꯟꯗꯨꯅ ꯉꯁꯤ ꯅꯨꯡꯊꯤꯜ ꯄꯨꯡ 2:30 ꯇꯥꯔꯛꯄꯗꯒꯤ ꯍꯧꯅ ꯎꯈ꯭ꯔꯨꯜ ꯗꯤꯁꯇ꯭ꯔꯤꯛꯀꯤ ꯍꯦꯗꯀ꯭ꯋꯥꯔꯇꯔꯁꯀꯤ ꯒ꯭ꯔꯥꯎꯟꯗ ꯄꯥꯡꯊꯣꯛꯈꯤꯕ ꯑꯋꯥꯕ ꯐꯣꯡꯗꯣꯛꯄ ꯑꯃꯁꯨꯡ ꯏꯀꯥꯏ ꯈꯨꯝꯅꯕ ꯎꯠꯄꯒꯤ ꯊꯧꯔꯝꯗ ꯂꯩꯈꯤꯗ꯭ꯔꯕ ꯃꯦꯖꯔ ꯁꯆꯤꯐꯦꯡ ꯄꯨꯡꯁꯣꯛ, ꯁꯥꯔꯖꯟ ꯃꯦꯖꯔ ꯖꯥꯏꯔꯦꯕꯁꯥ, ꯁꯥꯔꯖꯟ ꯕꯟꯂꯦ ꯑꯂꯥꯄꯤꯌꯥ ꯑꯃꯁꯨꯡ ꯁꯥꯔꯖꯟ ꯊꯥꯟꯁꯣꯃꯤ ꯋꯥꯁꯤꯡꯒꯤ ꯍꯛꯆꯥꯡ ꯍꯥꯞꯂꯕ ꯀꯨꯗ ꯃꯤꯌꯥꯝꯅ ꯍꯩꯀꯠ ꯂꯩꯀꯠ ꯇꯝꯗꯨꯅ ꯑꯋꯥꯕ ꯐꯣꯡꯗꯣꯛꯄꯒ ꯂꯣꯏꯅꯅ ꯏꯀꯥꯏ ꯈꯨꯝꯅꯈꯤ꯫ ꯃꯅꯤꯄꯨꯔꯒꯤ ꯇꯥꯡꯈꯨꯜ ꯅꯥꯒꯥ ꯐꯨꯔꯨꯞꯀꯤ ꯑꯦꯄꯦꯛꯁ ꯕꯣꯗꯤ ꯑꯣꯏꯔꯤꯕ ꯇꯥꯡꯈꯨꯜ ꯅꯥꯒꯥ ꯂꯣꯡꯅ ꯁꯤꯟꯈꯤꯕ ꯊꯧꯔꯝ ꯑꯁꯤꯗ ꯇꯥꯡꯈꯨꯜ ꯂꯣꯡꯅꯥꯎꯒꯤ ꯐ꯭ꯔꯟꯇꯤꯌꯔ ꯑꯣꯔꯒꯅꯥꯏꯖꯦꯁꯟꯁꯤꯡꯒꯤ ꯃꯅꯨꯡꯗ TMNL, TKS, TSL, TNAL, ꯑꯔꯨꯡꯕ ꯑꯅꯆꯤꯡꯕ CSOꯁꯤꯡꯒꯤ ꯄ꯭ꯔꯁꯤꯗꯦꯟꯠꯁꯤꯡ, ꯑꯇꯩ ꯂꯨꯞꯁꯤꯡꯒꯤ ꯂꯨꯆꯤꯡꯕꯁꯤꯡ ꯑꯃꯁꯨꯡ ꯃꯤꯍꯨꯠꯁꯤꯡꯅ ꯁꯔꯨꯛ ꯌꯥꯈꯤ꯫ ꯂꯩꯈꯤꯗ꯭ꯔꯕ ꯏꯁꯇꯔꯟ ꯐ꯭ꯂꯦꯡꯀꯤ ꯀꯦꯗꯔ ꯃꯔꯤꯒꯤ ꯏꯃꯨꯡꯒꯤ ꯃꯤꯑꯣꯏꯁꯤꯡ ꯑꯃꯁꯨꯡ NSCNꯒꯤ ꯐꯦꯛꯁꯟ ꯑꯁꯤꯒꯤ ꯃꯤꯑꯣꯏꯁꯤꯡꯁꯨ ꯉꯁꯤꯒꯤ ꯊꯧꯔꯝꯗ ꯁꯔꯨꯛ ꯌꯥꯗꯨꯅ ꯂꯩꯈꯤꯗ꯭ꯔꯕꯁꯤꯡꯒꯤ ꯃꯐꯝꯗ ꯂꯩꯁꯨ ꯀꯠꯈꯤ꯫ ꯊꯧꯔꯝꯒꯤ ꯃꯅꯨꯡ ꯆꯟꯅ ꯐꯨꯡꯌꯣ ꯕꯥꯞꯇꯤꯁ ꯆꯔꯆꯀꯤ ꯔꯤꯚꯔꯦꯟ ꯖꯥꯛꯂꯩ ꯀꯥꯡꯄꯨꯅ ꯂꯨꯆꯤꯡꯗꯨꯅ ꯁꯥꯏꯂꯦꯟꯠ ꯄ꯭ꯔꯦꯌꯔ ꯑꯃ ꯄꯥꯡꯊꯣꯛꯈꯤ꯫ ꯃꯁꯤꯒꯤ ꯃꯇꯨꯡꯗ ꯇꯣꯉꯥꯟ ꯇꯣꯉꯥꯟꯕ ꯐꯨꯔꯨꯞꯁꯤꯡꯒꯤ ꯃꯤꯑꯣꯏꯁꯤꯡꯅ ꯅꯥꯠꯀꯤ ꯑꯣꯏꯕ ꯊꯧꯔꯝꯁꯤꯡ ꯄꯥꯡꯊꯣꯛꯈꯤ꯫ ꯄꯟꯕ ꯌꯥꯕꯗꯤ, NSCN-IMꯅ ꯂꯥꯜꯍꯧꯂꯨꯞ ꯑꯁꯤꯒꯤ ꯏꯁꯇꯔꯟ ꯐ꯭ꯔꯟꯠꯀꯤ ꯃꯤꯑꯣꯏ ꯃꯔꯤ ꯅꯣꯡꯃꯩꯅ ꯀꯥꯞꯇꯨꯅ ꯍꯥꯠꯈꯤꯕꯕꯨ ꯌꯥꯅꯤꯡꯗꯕ ꯐꯣꯡꯗꯣꯛꯇꯨꯅ ꯎꯈ꯭ꯔꯨꯜꯗ ꯂꯩꯕ IMꯒꯤ ꯊꯧꯄꯨꯕ ꯑꯣꯏꯔꯝꯕ ꯃꯤꯑꯣꯏ ꯈꯔꯒꯤ ꯌꯨꯝ ꯉꯔꯥꯡ ꯈꯣꯏꯁꯥꯎꯅꯔꯕ ꯃꯤꯌꯥꯝꯅ ꯊꯨꯒꯥꯏꯗꯨꯅ ꯑꯃꯥꯡ ꯑꯇꯥ ꯊꯣꯛꯍꯟꯈꯤꯕꯅꯤ꯫ ꯑꯗꯨꯒ ꯊꯧꯗꯣꯛ ꯑꯁꯤꯗ ꯆꯦꯟꯅꯕ ꯃꯤꯑꯣꯏꯁꯤꯡ ꯇꯥꯡꯈꯨꯜ ꯅꯥꯒꯥ ꯂꯣꯡꯗ ꯁꯤꯟꯅꯔꯛꯅꯕ ꯑꯀꯟꯕ ꯋꯥꯐꯝ ꯐꯣꯡꯗꯣꯛꯈꯤꯕꯅꯤ꯫ ꯃꯤꯍꯥꯠ ꯑꯁꯤꯒꯤ ꯃꯥꯌꯣꯛꯇ ꯎꯈ꯭ꯔꯨꯜ ꯑꯃꯁꯨꯡ ꯀꯥꯝꯖꯣꯡ ꯗꯤꯁꯇ꯭ꯔꯤꯛꯇꯁꯨ ꯇꯣꯇꯦꯜ ꯁꯠꯗꯥꯎꯟꯒꯤ ꯈꯣꯡꯖꯪꯁꯤꯡ ꯐꯥꯎꯕ ꯆꯪꯁꯤꯟꯈ꯭ꯔꯕꯅꯤ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝꯁꯤꯗ ꯁꯦꯟꯁꯁ ꯑꯃꯗꯤ ꯗꯤꯂꯤꯃꯤꯇꯦꯁꯟ ꯄꯥꯡꯊꯣꯛꯄ ꯌꯥꯔꯣꯏ, ꯀꯣꯃꯦꯠ꯫ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝꯁꯤꯗ ꯁ꯭ꯇꯦꯠ ꯑꯃꯗꯤ ꯁꯦꯟꯇ꯭ꯔꯦꯜ ꯂꯩꯉꯥꯛꯅ ꯁꯦꯟꯁꯁ ꯄꯥꯡꯊꯣꯛꯇꯨꯅ ꯗꯤꯂꯤꯃꯤꯇꯦꯁꯟ ꯇꯧꯒꯅꯤ ꯍꯥꯏꯅ ꯄꯥꯏꯈꯠꯂꯛꯂꯤꯕ ꯈꯣꯡꯊꯥꯡꯁꯤ Committee on Protection of Meitei Victims, ꯀꯣꯃꯦꯠ, ꯃꯣꯔꯦꯒꯤ ꯀꯟꯚꯤꯅꯔ Th Buddha ꯃꯤꯇꯩꯒꯤ ꯆꯦꯔꯣꯜ ꯑꯃꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯆꯦꯔꯣꯜꯁꯤꯅ ꯃꯈꯥ ꯇꯥꯗꯨꯅ ꯃꯅꯤꯄꯨꯔ ꯃꯤꯌꯥꯝꯒꯤ ꯑꯁꯦꯡꯕ ꯗꯥꯇꯥꯕꯦꯁ ꯑꯃ ꯁꯦꯝꯗꯨꯅ ꯅꯦꯁꯅꯦꯜ ꯔꯦꯖꯤꯁꯇꯔ ꯑꯣꯐ ꯁꯤꯇꯤꯖꯟ, NRC, ꯆꯠꯅꯗ꯭ꯔꯤꯕ ꯐꯥꯎꯕ ꯁꯦꯟꯁꯁ ꯑꯃꯗꯤ ꯗꯤꯂꯤꯃꯤꯇꯦꯁꯟ ꯇꯧꯕ ꯌꯥꯔꯣꯏ꯫ ꯍꯧꯖꯤꯛ ꯃ꯭ꯌꯥꯟꯃꯥꯔꯗ ꯊꯣꯛꯂꯤꯕ ꯏꯔꯥꯡꯁꯤꯅ ꯃꯔꯝ ꯑꯣꯏꯔꯒ ꯌꯨꯝꯂꯣꯟꯅꯕ ꯂꯩꯕꯥꯛꯁꯤꯡꯗꯒꯤ ꯂꯣꯟꯅ ꯌꯥꯗꯕ ꯃꯑꯣꯡꯗ ꯃꯤꯇꯣꯞ ꯀꯌꯥ ꯃꯅꯤꯄꯨꯔꯗ ꯆꯪꯂꯛꯈꯤꯕ ꯂꯩꯔꯦ ꯍꯥꯏꯕꯒꯤ ꯔꯤꯄꯣꯔꯠ ꯀꯌꯥ ꯃꯤꯌꯥꯝꯅ ꯈꯪꯅꯔꯕꯅꯤ꯫ ꯃꯁꯤꯗꯁꯨ ꯅꯠꯇꯅ ꯀꯨꯝꯖꯥ 2001ꯒꯤ ꯃꯤꯀꯣꯛ ꯊꯤꯕꯗ ꯃꯤꯇꯣꯞ ꯀꯌꯥ ꯌꯥꯎꯁꯤꯟꯈꯤꯕꯅ ꯃꯔꯝ ꯑꯣꯏꯗꯨꯅ ꯃꯅꯤꯄꯨꯔꯒꯤ ꯆꯤꯡꯒꯤ ꯂꯝꯁꯤꯡꯗ ꯃꯤꯁꯤꯡ ꯈꯪꯍꯦꯟ ꯍꯦꯟꯒꯠꯂꯛꯄꯒꯤ ꯔꯤꯄꯣꯔꯠ ꯂꯩꯈ꯭ꯔꯕꯅꯤ꯫ ꯃꯤꯇꯣꯞꯁꯤꯡꯁꯤꯅ ꯃꯔꯝ ꯑꯣꯏꯗꯨꯅ ꯁ꯭ꯇꯦꯠꯁꯤꯒꯤ ꯁꯦꯟꯃꯤꯠꯂꯣꯟ ꯑꯃꯗꯤ ꯗꯦꯃꯣꯒ꯭ꯔꯥꯐꯤꯗ ꯑꯆꯧꯕ ꯆꯩꯊꯦꯡ ꯄꯤꯔꯤꯕꯅꯤ꯫ ꯃꯔꯝ ꯑꯗꯨꯅ ꯁ꯭ꯇꯦꯠꯁꯤꯗ NRC ꯍꯥꯟꯅ ꯇꯧꯗꯨꯅ ꯁ꯭ꯇꯦꯠꯁꯤꯗ ꯀꯥꯡꯂꯣꯟ ꯀꯥꯏꯅ ꯆꯪꯁꯤꯜꯂꯛꯂꯤꯕ ꯃꯤꯇꯣꯞꯁꯤꯡꯁꯤ ꯍꯥꯟꯅ ꯈꯟꯗꯣꯛꯂꯒ ꯃꯤꯀꯣꯛ ꯊꯤꯕ ꯑꯃꯗꯤ ꯗꯤꯂꯤꯃꯤꯇꯦꯁꯟ ꯄꯥꯡꯊꯣꯛꯀꯗꯕꯅꯤ ꯍꯥꯏꯅ ꯀꯣꯃꯦꯠꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯃꯅꯤꯄꯨꯔꯗ ꯀꯥꯡꯂꯣꯟ ꯀꯥꯏꯅ ꯆꯪꯁꯤꯜꯂꯛꯂꯤꯕ ꯏꯂꯤꯒꯦꯜ ꯏꯃꯤꯒ꯭ꯔꯦꯟꯠꯁꯤꯡꯁꯤꯅ ꯂꯝꯗꯝꯁꯤꯒꯤ ꯆꯤꯡꯒꯤ ꯎꯃꯪꯁꯤꯡ ꯀꯣꯛꯊꯣꯛꯂꯛꯇꯨꯅ ꯑꯅꯧꯕ ꯈꯨꯜ ꯀꯌꯥ ꯁꯦꯝꯖꯤꯜꯂꯛꯄ ꯑꯃꯗꯤ ꯄꯥꯛꯇꯛꯅꯅ ꯄꯣꯄꯤ ꯊꯥꯖꯤꯜꯂꯛꯄꯁꯤꯅ ꯃꯔꯝ ꯑꯣꯏꯗꯨꯅ ꯏꯀꯣꯂꯣꯖꯤꯀꯦꯜ ꯏꯝꯕꯦꯂꯦꯟꯁ ꯊꯣꯛꯍꯜꯂꯛꯄꯗ ꯅꯠꯇꯅ ꯁ꯭ꯇꯦꯠꯁꯤꯒꯤ ꯗꯦꯃꯣꯒ꯭ꯔꯥꯐꯤꯗꯁꯨ ꯑꯆꯧꯕ ꯆꯩꯊꯦꯡ ꯄꯤꯔꯛꯂꯤ꯫ ꯃꯅꯤꯄꯨꯔꯗ ꯍꯧꯖꯤꯛ ꯊꯣꯛꯂꯤꯕ ꯏꯔꯥꯡꯁꯤꯅ ꯃꯔꯝ ꯑꯣꯏꯗꯨꯅ ꯁ꯭ꯇꯦꯠꯁꯤꯒꯤ ꯌꯦꯜꯍꯧꯃꯤ ꯀꯌꯥ ꯃꯌꯨꯝ ꯃꯀꯩ ꯂꯩꯇꯗꯨꯅ ꯂꯥꯟꯖꯦꯟꯅꯔꯛꯄꯗꯒꯤ IDP ꯑꯃ ꯑꯣꯏꯅ ꯇꯣꯉꯥꯟ ꯇꯣꯉꯥꯟꯕ ꯃꯐꯝꯗ ꯍꯥꯡꯂꯤꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯅꯔꯤ꯫ ꯑꯁꯨꯝꯅ ꯔꯤꯂꯤꯐ ꯀꯦꯝꯞꯁꯤꯡꯗ ꯂꯩꯔꯤꯕ IDPꯁꯤꯡ ꯑꯁꯤꯕꯨ ꯀꯔꯤ ꯀꯔꯝꯕ ꯃꯑꯣꯡꯗ ꯃꯤꯀꯣꯛ ꯊꯤꯒꯗꯧꯔꯤꯕꯅꯣ ꯑꯃꯗꯤ ꯆꯠꯊꯒꯗꯧꯔꯤꯕ ꯁꯔꯚꯦ ꯑꯗꯨꯗ ꯁꯔꯨꯛ ꯌꯥꯍꯟꯕ ꯉꯝꯒꯗꯧꯔꯤꯕꯅꯣ ꯍꯥꯏꯅꯁꯨ ꯂꯩꯉꯥꯛꯀꯤ ꯃꯐꯝꯗ ꯍꯪꯂꯛꯂꯤ꯫ ꯃꯔꯝꯁꯤꯡꯁꯤꯅ ꯁ꯭ꯇꯦꯠ ꯑꯃꯗꯤ ꯁꯦꯟꯇ꯭ꯔꯦꯜ ꯂꯩꯉꯥꯛꯅ ꯍꯧꯖꯤꯛ ꯄꯥꯏꯈꯠꯀꯅꯤ ꯍꯥꯏꯅ ꯊꯧꯔꯥꯡꯂꯤꯕ ꯃꯤꯀꯣꯛ ꯊꯤꯕꯒꯤ ꯊꯧꯔꯥꯡꯁꯤ ꯌꯥꯕ ꯉꯝꯂꯣꯏ꯫ ꯑꯁꯤꯒꯨꯝꯕ ꯂꯩꯉꯥꯛꯀꯤ ꯊꯧꯔꯥꯡꯁꯤꯒꯤ ꯃꯥꯌꯣꯛꯇ Campaign for Just and Fair Delimitation, JFDꯅ ꯆꯪꯁꯤꯜꯂꯛꯄ ꯃꯈꯜ ꯈꯨꯗꯤꯡꯒꯤ ꯈꯣꯡꯖꯪꯗ ꯀꯣꯃꯦꯠ ꯃꯣꯔꯦꯅꯁꯨ ꯑꯉꯝꯕ ꯄꯥꯡꯒꯜ ꯄꯨꯊꯣꯛꯇꯨꯅ ꯁꯔꯨꯛ ꯌꯥꯒꯅꯤ ꯍꯥꯏꯅꯁꯨ ꯐꯣꯡꯗꯣꯔꯛꯂꯤ꯫ ꯃꯤꯇꯩꯒꯤ ꯁꯛꯇꯝ ꯀꯣꯜꯂꯒ ꯄꯨꯔꯤꯕ ꯂꯥꯏ ꯍꯔꯥꯎꯕꯒꯤ ꯆꯠꯅꯕꯤ ꯇꯉꯥꯏ ꯐꯗꯅ ꯉꯥꯛꯅ ꯆꯠꯄꯤꯌꯨ, ꯎꯀꯜ ꯑꯃꯁꯨꯡ ꯎꯇ꯭ꯔꯥ꯫ ꯀꯨꯝꯕꯤꯗ ꯂꯩꯕ ꯏꯕꯨꯙꯧ ꯏꯁꯤꯡ ꯆꯥꯏꯕ ꯍꯔꯥꯎꯕꯒꯤ ꯂꯥꯏꯔꯣꯏ ꯅꯨꯃꯤꯠ ꯑꯣꯏꯈꯤꯕ ꯃꯃꯥꯡ ꯊꯥꯒꯤ 25ꯗ ꯃꯈꯜ ꯀꯌꯥꯒꯤ ꯇꯧꯍꯩꯗꯕ ꯀꯌꯥ ꯇꯧꯈꯤꯕꯁꯤ ꯅꯨꯡꯉꯥꯏꯇꯦ꯫ ꯑꯁꯤꯒꯨꯝꯕ ꯊꯧꯗꯣꯛ ꯑꯁꯤ ꯃꯇꯨꯡꯗ ꯊꯣꯛꯇꯅꯕ ꯋꯥꯈꯜ ꯇꯥꯃꯤꯟꯅꯔꯦ꯫ ꯑꯗꯨꯕꯨ ꯂꯥꯏ ꯍꯔꯥꯎꯕꯒꯤ ꯆꯠꯅꯕꯤ ꯑꯁꯤꯗꯤ ꯑꯩꯈꯣꯏꯅ ꯇꯉꯥꯏ ꯐꯗꯅ ꯉꯥꯛꯅ ꯆꯠꯅꯕ ꯍꯣꯠꯅꯔꯛꯄꯅꯤ ꯍꯥꯏꯗꯨꯅ ꯃꯤꯇꯩꯒꯤ ꯁꯛꯇꯝ ꯀꯣꯜꯂꯒ ꯄꯨꯔꯤꯕ ꯆꯠꯅꯕꯤ ꯑꯁꯤ ꯀꯥꯏꯗꯅ ꯆꯠꯄꯤꯌꯨ ꯍꯥꯏꯅ ꯎꯀꯜ ꯑꯃꯁꯨꯡ ꯎꯇ꯭ꯔꯥ ꯁꯪꯂꯦꯟꯅ ꯄꯥꯎꯃꯤꯁꯤꯡꯗ ꯐꯣꯡꯗꯣꯛꯈ꯭ꯔꯦ꯫ ꯎꯇ꯭ꯔꯥ ꯁꯪꯂꯦꯟ ꯁꯅꯥ ꯀꯣꯅꯨꯡꯗ ꯄꯥꯡꯊꯣꯛꯄ ꯄꯥꯎꯒꯤ ꯃꯤꯐꯝꯗ ꯎꯀꯜꯒꯤ ꯁꯦꯀ꯭ꯔꯦꯇꯔꯤ ꯃꯨꯇꯨꯝ ꯃꯅꯤꯇꯣꯟꯅ ꯍꯥꯏ, ꯂꯥꯏ ꯍꯔꯥꯎꯕꯒꯤ ꯅꯨꯡꯒꯤ ꯋꯥꯍꯟꯊꯣꯛ ꯈꯪꯗꯅ ꯁꯣꯁꯤꯌꯦꯜ ꯃꯤꯗꯤꯌꯥꯗ ꯊꯥꯒꯠꯄ ꯌꯥꯎꯔꯦ꯫ ꯂꯥꯏ ꯍꯔꯥꯎꯕꯗ ꯄꯥꯡꯊꯣꯛꯂꯤꯕ ꯊꯧꯔꯝ ꯑꯃꯗꯤ ꯂꯥꯏꯔꯣꯏ ꯅꯨꯃꯤꯠꯇ ꯄꯥꯡꯊꯣꯛꯂꯤꯕꯁꯤꯡ ꯑꯁꯤ ꯀꯔꯤꯒꯤ ꯄꯥꯡꯊꯣꯛꯂꯤꯕꯅꯣ ꯅꯩꯅꯗꯅ ꯑꯃꯁꯨꯡ ꯈꯪꯗꯅ ꯅꯦꯒꯦꯇꯤꯚ ꯑꯣꯏꯕ ꯁꯤꯟ ꯑꯃ ꯂꯧꯔꯒ ꯋꯥꯐꯝ ꯈꯔ ꯏꯔꯒ ꯍꯦꯛꯇ ꯁꯣꯁꯤꯌꯦꯜ ꯃꯤꯗꯤꯌꯥꯗ ꯊꯥꯒꯠꯂꯛꯄ ꯑꯁꯤꯅ ꯑꯩꯈꯣꯏꯒꯤ ꯆꯠꯅꯕꯤ ꯑꯁꯤ ꯌꯥꯝꯅ ꯐꯖꯗꯕ ꯃꯥꯏꯀꯩ ꯑꯃꯗ ꯄꯨꯅꯕꯒꯤ ꯃꯔꯝ ꯑꯃꯗ ꯂꯥꯛꯂꯦ꯫ ꯃꯔꯝ ꯑꯁꯤꯅ ꯁꯣꯁꯤꯌꯦꯜ ꯃꯤꯗꯤꯌꯥꯗ ꯊꯥꯒꯠꯄꯤꯒꯦ ꯍꯥꯏꯔꯒꯗꯤ ꯅꯨꯡꯒꯤ ꯑꯣꯏꯕ ꯋꯥꯍꯟꯊꯣꯛ ꯐꯖꯅ ꯈꯪꯐꯝ ꯊꯣꯛꯄꯁꯤꯡ ꯑꯗꯨ ꯈꯪꯂꯒ ꯑꯃꯗꯤ ꯀꯔꯤꯒꯤ ꯄꯥꯡꯊꯣꯛꯂꯤꯕꯅꯣ ꯍꯥꯏꯕꯗꯨ ꯈꯪꯕꯤꯔꯒ ꯊꯥꯒꯠꯄꯤꯌꯨ ꯍꯥꯏꯅ ꯑꯄꯤꯜ ꯇꯧꯈꯤ꯫ ꯃꯟꯇ꯭ꯔꯤ ꯄꯨꯈ꯭ꯔꯤꯒꯤ ꯅꯥꯔꯨꯜ ꯎꯂꯨꯝ ꯃꯗ꯭ꯔꯥꯁꯥꯒꯤ ꯂꯝ ꯌꯣꯟꯊꯣꯛꯈ꯭ꯔꯒ ꯂꯅꯥꯏꯒꯤ ꯌꯨꯝ ꯁꯥꯗꯨꯅ ꯂꯩꯁꯤꯜꯂꯝꯂꯦ꯫ MSA꯫ ꯃꯟꯇ꯭ꯔꯤ ꯄꯨꯈ꯭ꯔꯤꯗ ꯂꯩꯕ ꯅꯥꯔꯨꯜ ꯎꯂꯨꯝ ꯃꯗ꯭ꯔꯥꯁꯥꯒꯤ ꯂꯝ ꯌꯣꯟꯊꯣꯛꯈ꯭ꯔꯒ ꯑꯇꯣꯞꯄ ꯂꯅꯥꯏ ꯌꯨꯝ ꯁꯥꯗꯨꯅ ꯂꯩꯔꯝꯕ ꯊꯦꯡꯅꯔꯦ ꯍꯥꯏꯅ ꯃꯥꯏꯅꯣꯔꯤꯇꯤ ꯁ꯭ꯇꯨꯗꯦꯟꯠꯁ ꯑꯦꯁꯣꯁꯤꯌꯦꯁꯟ, MSAꯒꯤ ꯄ꯭ꯔꯁꯤꯗꯦꯟꯠ PH Ijaz ꯑꯍꯃꯗꯅ ꯐꯣꯡꯗꯣꯔꯛꯂꯤ꯫ ꯔꯤꯌꯦꯂꯥꯏꯖꯦꯁꯟ ꯃꯟꯠꯀꯤ ꯃꯅꯨꯡ ꯆꯟꯅ ꯄꯣꯁꯇꯔ ꯀꯦꯝꯄꯦꯟ ꯍꯧꯗꯣꯛꯈ꯭ꯔꯦ꯫ ꯑꯣꯜ ꯃꯅꯤꯄꯨꯔ ꯁ꯭ꯇꯨꯗꯦꯟꯠꯁ ꯌꯨꯅꯤꯌꯟ, ꯑꯦꯝꯁꯨꯅ ꯆꯍꯤ ꯈꯨꯗꯤꯡꯒꯤ ꯄꯥꯡꯊꯣꯛꯇꯨꯅ ꯂꯥꯛꯄ ꯔꯤꯌꯦꯂꯥꯏꯖꯦꯁꯟ ꯗꯦ ꯀꯨꯝꯁꯤ ꯆꯍꯤꯒꯤ ꯑꯣꯏꯅ ꯃꯅꯤꯄꯨꯔ ꯑꯃꯗꯤ ꯂꯝꯗꯝꯁꯤꯒꯤ ꯌꯦꯜꯍꯧꯃꯤꯁꯤꯡ ꯀꯟꯖꯅꯕꯒꯤ ꯋꯥꯈꯜꯂꯣꯟꯗ ꯆꯠꯊꯔꯤꯕ 46ꯁꯨꯕ ꯔꯤꯌꯦꯂꯥꯏꯖꯦꯁꯟ ꯃꯟꯠꯀꯤ ꯃꯅꯨꯡ ꯆꯟꯅ ꯄꯣꯁꯇꯔ ꯀꯦꯝꯄꯦꯟ ꯉꯁꯤ ꯍꯧꯗꯣꯛꯈ꯭ꯔꯦ꯫ ꯑꯦꯝꯁꯨꯒꯤ ꯄ꯭ꯔꯁꯤꯗꯦꯟꯠ ꯂꯨꯀ꯭ꯔꯥꯝ ꯃꯥꯂꯪꯕꯅ ꯄꯣꯁꯇꯔ ꯀꯦꯝꯄꯦꯟ ꯍꯧꯗꯣꯛꯈꯤꯕꯒ ꯃꯔꯤ ꯂꯩꯅꯅ ꯐꯣꯡꯗꯣꯔꯛꯄꯗ, ꯉꯁꯤ ꯍꯧꯗꯣꯛꯂꯤꯕ ꯄꯣꯁꯇꯔ ꯀꯦꯝꯄꯦꯟꯁꯤꯗ ꯑꯦꯝꯁꯨꯒ ꯃꯅꯤꯄꯨꯔ ꯑꯃꯗꯤ ꯏꯟꯗꯤꯌꯥ ꯂꯩꯉꯥꯛꯀ ꯍꯧꯈꯤꯕ ꯀꯨꯝꯖꯥ 1980 ꯑꯃꯁꯨꯡ 1994ꯗ ꯏꯅꯈꯤꯕ ꯌꯥꯅꯆꯦ ꯊꯕꯛꯇ ꯑꯣꯟꯊꯣꯛꯎ, ꯀꯔꯤꯒꯨꯝꯕ ꯌꯥꯅꯈꯤꯕ ꯋꯥꯐꯝꯁꯤꯡꯗꯨ ꯊꯕꯛꯇ ꯑꯣꯟꯊꯣꯛꯇꯕ ꯇꯥꯔꯕꯗꯤ ꯃꯇꯝ ꯑꯃꯗ ꯍꯦꯛꯇ ꯈꯣꯡꯖꯪ ꯆꯪꯁꯤꯟꯅꯕ ꯃꯍꯩꯔꯣꯏꯁꯤꯡꯒꯤ ꯂꯨꯞꯁꯤꯅ ꯁꯦꯝ ꯁꯥꯗꯨꯅ ꯂꯩꯔꯤ ꯍꯥꯏꯈꯤ꯫ ꯁꯦꯟꯁꯁ ꯇꯧꯕ ꯃꯤꯀꯣꯛ ꯊꯤꯕ ꯑꯣꯏꯊꯣꯛꯂꯣꯏ, ꯁꯨꯖꯥꯇꯥ꯫ ꯃꯅꯤꯄꯨꯔꯗ ꯂꯥꯟꯖꯦꯟꯅꯔꯤꯕ ꯃꯤꯑꯣꯏꯁꯤꯡ ꯃꯁꯥ ꯃꯁꯥꯒꯤ ꯃꯌꯨꯝꯗ ꯍꯟꯖꯤꯜꯍꯟꯗ꯭ꯔꯤꯕꯅ ꯁꯦꯟꯁꯁ ꯑꯃꯗꯤ ꯃꯤꯀꯣꯛ ꯊꯤꯕ ꯑꯣꯏꯊꯣꯛꯂꯣꯏ꯫ IDPꯁꯤꯡꯕꯨ ꯃꯁꯥ ꯃꯁꯥꯒꯤ ꯃꯌꯨꯝꯗ ꯍꯥꯟꯅ ꯍꯟꯖꯤꯜꯍꯟꯅꯕ ꯍꯣꯠꯅꯒꯗꯕꯅꯤ ꯍꯥꯏꯅ ꯏꯃꯥꯒꯤ ꯃꯩꯔꯥꯒꯤ ꯄ꯭ꯔꯁꯤꯗꯦꯟꯠ ꯁꯨꯖꯥꯇꯥꯅ ꯐꯣꯡꯗꯣꯛꯈ꯭ꯔꯦ꯫ ꯋꯥꯐꯝ ꯑꯁꯤ ꯒꯤꯅꯤꯁ ꯋꯥꯔꯜꯗ ꯔꯦꯀꯣꯔꯗ ꯐꯪꯗꯨꯅ ꯁ꯭ꯇꯦꯠꯁꯤꯗ ꯅꯠꯇꯅ ꯏꯟꯗꯤꯌꯥꯕꯨ ꯃꯥꯂꯦꯝꯗ ꯁꯛ ꯇꯥꯛꯈꯤꯕ ꯁꯝꯕꯂꯩ ꯁꯦꯛꯄꯤꯜꯒꯤ 46ꯁꯨꯕ Anniversary of World Record cum Annual Foundation Day of Sambalei Sekpil School cum Parents Meet ꯊꯧꯔꯝ ꯉꯁꯤ ꯁ꯭ꯀꯨꯜꯁꯤꯗ ꯄꯥꯡꯊꯣꯛꯄꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯊꯧꯔꯝꯗꯨꯗ ꯁ꯭ꯀꯨꯜꯁꯤꯒꯤ ꯑꯦꯗꯚꯥꯏꯖꯔ ꯂꯣꯏꯅꯅ ꯀꯨꯝꯕꯤ ꯀꯣꯂꯦꯖꯒꯤ ꯔꯤꯇꯥꯌꯔ ꯚꯥꯏꯁ ꯄ꯭ꯔꯤꯟꯁꯤꯄꯥꯜ KH ꯒ꯭ꯌꯥꯅꯤꯚꯨꯁꯟ, ꯁ꯭ꯀꯨꯜꯁꯤꯒꯤ ꯄ꯭ꯔꯤꯟꯁꯤꯄꯥꯜ N ꯏꯕꯣꯍꯜ, ꯎꯈ꯭ꯔꯨꯜ ꯗꯤꯁꯇ꯭ꯔꯤꯛꯀꯤ ꯅꯨꯡꯉꯧ ꯚꯤꯂꯦꯖꯗꯒꯤ KH ꯖꯌꯁ꯭ꯔꯤ ꯉꯥꯂꯨꯡ, ꯁꯝꯕꯂꯩ ꯁꯦꯛꯄꯤꯟ ꯁ꯭ꯇꯦꯆꯨꯒꯤ ꯁ꯭ꯀꯜꯞꯆꯔ K ꯄꯕꯤꯇ꯭ꯔꯒꯤ ꯂꯣꯏꯅꯕꯤ K ꯂꯩꯕꯥꯛꯂꯩ ꯑꯃꯗꯤ ꯁ꯭ꯀꯨꯜꯁꯤꯒꯤ ꯐꯥꯎꯟꯗꯔ, ꯑꯥꯔꯀꯤꯇꯦꯛ ꯂꯣꯏꯅꯅ Guinness World Record holder M ꯑꯣꯀꯦꯟꯗ꯭ꯔꯅ ꯄ꯭ꯔꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝꯁꯤꯗ MDC south ꯀꯣꯔꯤꯌꯥꯅ ꯁꯝꯕꯂꯩ ꯁꯦꯛꯄꯤꯟꯒꯤꯗꯃꯛ ꯁꯦꯝꯕ ꯁꯣꯔꯠ ꯐꯤꯂꯝ ꯑꯃꯁꯨ ꯃꯤꯌꯥꯝꯗ ꯎꯠꯄꯒ ꯂꯣꯏꯅꯅ ꯏꯕꯨꯙꯧ ꯄꯥꯈꯪꯕꯒꯤ ꯁꯛꯇꯝ ꯑꯃꯕꯨ ꯃꯥꯏꯈꯨꯝ ꯍꯥꯡꯗꯣꯛꯈꯤ꯫ ꯂꯣꯏꯅꯅ ꯁꯝꯕꯂꯩ ꯁꯦꯛꯄꯤꯟꯒꯤ ꯑꯀꯪꯕ ꯎꯄꯥꯜꯗ ꯂꯩ ꯀꯠꯇꯨꯅ ꯏꯀꯥꯏ ꯈꯨꯝꯅꯕ ꯎꯠꯄꯒ ꯂꯣꯏꯅꯅ ꯁ꯭ꯀꯨꯜꯁꯤꯒꯤ ꯃꯍꯩꯔꯣꯏ ꯑꯃꯒꯤꯗꯃꯛ ꯏ ꯀꯠꯈꯤꯕ ꯚꯣꯂꯟꯇꯤꯌꯥꯔ ꯕ꯭ꯂꯗ ꯗꯣꯅꯔ ꯑꯣꯖꯥꯁꯤꯡꯗꯁꯨ ꯏꯀꯥꯏ ꯈꯨꯝꯅꯕ ꯎꯠꯈꯤ꯫ ꯍꯧꯖꯤꯛ ꯃꯈꯥ ꯊꯥꯕ ꯄꯥꯎ ꯄꯤꯖꯔꯤ꯫ ꯄꯣꯂꯤꯇꯤꯁꯤꯌꯥꯟꯁꯤꯡꯅ ꯂꯝꯗꯝ ꯑꯃ ꯃꯁꯛ ꯇꯥꯛꯄ ꯉꯝꯗꯦ, ꯃꯤꯅꯤꯁꯇꯔ ꯂꯣꯀꯦꯟ꯫ ꯄꯣꯂꯤꯇꯤꯁꯤꯌꯥꯟꯁꯤꯡꯅ ꯂꯝꯗꯝ ꯑꯃꯕꯨ ꯃꯁꯛ ꯇꯥꯛꯄ ꯉꯝꯗꯦ, ꯑꯗꯨꯕꯨ ꯂꯝꯗꯝꯗꯨꯒꯤ ꯀꯜꯆꯔ ꯑꯃꯗꯤ ꯁꯥꯟꯅ ꯈꯣꯠꯅꯕꯅꯗꯤ ꯃꯁꯛ ꯇꯥꯛꯄ ꯉꯝꯃꯤ ꯍꯥꯏꯅ ꯑꯥꯔꯠ ꯑꯦꯟ ꯀꯜꯆꯔꯒꯤ ꯃꯤꯅꯤꯁꯇꯔ ꯈꯨꯔꯥꯏꯖꯝ ꯂꯣꯀꯦꯟꯅ ꯐꯣꯡꯗꯣꯛꯈ꯭ꯔꯦ꯫ ꯋꯥꯐꯝ ꯑꯁꯤ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ ꯏꯝꯐꯥꯜ ꯂꯤꯡꯈꯠꯈꯤꯕꯒꯤ 72ꯁꯨꯕ ꯃꯄꯣꯛ ꯀꯨꯝꯑꯣꯟ ꯊꯧꯔꯝ ꯉꯁꯤ ꯑꯦꯀꯥꯗꯃꯤ ꯑꯁꯤꯒꯤ ꯑꯣꯗꯤꯇꯣꯔꯤꯌꯝꯗ ꯄꯥꯡꯊꯣꯛꯄꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯊꯧꯔꯝꯗꯨꯗ ꯃꯅꯤꯄꯨꯔ ꯂꯩꯉꯥꯛꯀꯤ ꯐꯤꯁꯔꯤ ꯂꯨꯆꯤꯡꯒꯤ ꯗꯤꯔꯦꯛꯇꯔ ꯇꯤ ꯐꯨꯂꯦꯟ, ꯃꯩꯇꯩ ꯃꯅꯤꯄꯨꯔꯤ ꯁ꯭ꯇꯦꯠ ꯀꯂꯥ ꯑꯦꯀꯥꯗꯃꯤꯒꯤ ꯁꯦꯀ꯭ꯔꯦꯇꯔꯤ ꯁꯨꯅꯟꯗ ꯊꯣꯛꯆꯣꯝ ꯑꯃꯗꯤ ꯑꯦꯀꯥꯗꯃꯤ ꯑꯁꯤꯒꯤ ꯚꯥꯏꯁ ꯆꯦꯌꯥꯔꯃꯦꯟ ꯑꯦꯜ ꯖꯣꯏꯆꯟꯗ꯭ꯔꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯃꯤꯅꯤꯁꯇꯔ ꯂꯣꯀꯦꯟꯅ ꯃꯈꯥ ꯇꯥꯅ ꯍꯥꯏꯈꯤꯕꯗ, ꯃꯥꯂꯦꯝꯒꯤ ꯃꯤꯌꯥꯝꯗ ꯂꯝꯗꯝ ꯑꯃꯕꯨ ꯃꯁꯛ ꯇꯥꯛꯄꯗ ꯂꯝꯗꯝꯗꯨꯒꯤ ꯅꯥꯠꯀꯤ ꯑꯣꯏꯕ ꯃꯆꯥꯛꯁꯤꯡ, ꯖꯒꯣꯏ ꯏꯁꯩ ꯑꯃꯗꯤ ꯁꯥꯟꯅ ꯈꯣꯠꯅꯕꯅ ꯑꯆꯧꯕ ꯊꯧꯗꯥꯡ ꯂꯧꯗꯨꯅ ꯂꯥꯛꯂꯤ꯫ ꯄꯣꯂꯤꯇꯤꯁꯤꯌꯥꯟꯁꯤꯡꯅꯗꯤ ꯂꯝꯗꯝ ꯑꯃꯕꯨ ꯃꯁꯛ ꯇꯥꯛꯄ ꯉꯝꯗꯦ꯫ ꯃꯔꯝ ꯑꯗꯨꯅ ꯂꯝꯗꯝꯁꯤꯒꯤ ꯀꯜꯆꯔꯕꯨ ꯑꯋꯥꯡꯕ ꯊꯥꯛꯇ ꯊꯥꯡꯒꯠꯅꯕ ꯍꯣꯠꯅꯕꯗ ꯑꯩꯈꯣꯏ ꯄꯨꯝꯅꯃꯛꯀꯤ ꯆꯥꯎꯔꯕ ꯊꯧꯗꯥꯡ ꯂꯩ꯫ ꯃꯁꯤꯗ ꯅꯠꯇꯅ ꯂꯝꯗꯝꯁꯤꯗ ꯈꯨꯟꯗꯥꯃꯤꯟꯅꯔꯤꯕ ꯐꯨꯔꯨꯞ ꯀꯥꯡꯂꯨꯞ ꯈꯨꯗꯤꯡꯃꯛꯀꯤ ꯃꯤꯑꯣꯏꯁꯤꯡꯅꯁꯨ ꯃꯁꯥ ꯃꯁꯥꯒꯤ ꯅꯥꯠꯀꯤ ꯃꯆꯥꯛꯁꯤꯡꯕꯨ ꯌꯣꯛꯈꯠꯇꯨꯅ ꯑꯋꯥꯡꯕ ꯊꯥꯛꯇ ꯊꯥꯡꯒꯠꯅꯕ ꯍꯣꯠꯅꯃꯤꯟꯅꯁꯤ ꯍꯥꯏꯅ ꯑꯄꯤꯜ ꯇꯧꯈꯤ꯫ ꯃꯅꯤꯄꯨꯔꯗ ꯊꯣꯛꯂꯤꯕ ꯏꯔꯥꯡ ꯑꯁꯤꯒ ꯃꯥꯟꯅꯕ ꯃꯑꯣꯡꯗ ꯇꯥꯃꯤꯜ ꯅꯥꯗꯨꯗ ꯏꯔꯥꯡ ꯊꯣꯛꯍꯟꯅꯕ ꯕꯤꯖꯦꯄꯤꯅ ꯊꯧꯔꯥꯡꯂꯦ꯫ ꯃꯅꯤꯄꯨꯔꯗ ꯊꯣꯛꯂꯤꯕ ꯏꯔꯥꯡ ꯑꯁꯤꯒ ꯃꯥꯟꯅꯕ ꯃꯑꯣꯡꯗ ꯇꯥꯃꯤꯜ ꯅꯥꯗꯨꯁꯨ ꯏꯔꯥꯡ ꯊꯣꯛꯍꯟꯅꯕ ꯕꯤꯖꯦꯄꯤꯅ ꯊꯧꯔꯥꯡꯂꯦ ꯍꯥꯏꯅ ꯇꯥꯃꯤꯜ ꯅꯥꯗꯨꯒꯤ ꯆꯤꯐ ꯃꯤꯅꯤꯁꯇꯔ ꯑꯦꯝ.ꯀꯦ. ꯁ꯭ꯇꯦꯂꯤꯟꯅ ꯐꯣꯡꯗꯣꯛꯈ꯭ꯔꯦ꯫ ꯃꯤꯈꯜꯒ ꯃꯔꯤ ꯂꯩꯅꯅ ꯄꯥꯡꯊꯣꯛꯄ ꯗꯤꯑꯦꯝꯀꯦꯒꯤ ꯔꯦꯂꯤꯗ ꯃꯤꯌꯥꯝꯗ ꯋꯥ ꯉꯥꯡꯕꯗ ꯁ꯭ꯇꯦꯂꯤꯟꯅ ꯍꯥꯏ, ꯃꯅꯤꯄꯨꯔ ꯑꯃꯗꯤ ꯎꯠꯇꯔ ꯄ꯭ꯔꯗꯦꯁꯇ ꯊꯣꯛꯂꯤꯕ ꯏꯔꯥꯡ ꯑꯁꯤ ꯇꯥꯃꯤꯜ ꯅꯥꯗꯨꯗ ꯑꯃꯨꯛ ꯍꯟꯖꯤꯟꯅꯕ ꯃꯇꯝ ꯁꯥꯡꯅ ꯕꯤꯖꯦꯄꯤꯅ ꯍꯣꯠꯅꯗꯨꯅ ꯂꯥꯛꯂꯤ꯫ ꯑꯗꯨꯕꯨ ꯃꯈꯣꯏꯅ ꯍꯣꯠꯅꯔꯛꯄ ꯈꯨꯗꯤꯡꯒꯤ ꯇꯥꯃꯤꯜ ꯅꯥꯗꯨ ꯂꯩꯉꯥꯛꯅ ꯕꯤꯖꯦꯄꯤꯒꯤ ꯊꯧꯔꯥꯡꯁꯤꯡ ꯑꯗꯨ ꯑꯔꯦꯝꯕꯗ ꯇꯥꯍꯟꯗꯨꯅ ꯂꯥꯛꯄꯅꯤ꯫ ꯕꯤꯖꯦꯄꯤꯅ ꯂꯩꯉꯥꯛꯄ ꯁ꯭ꯇꯦꯠꯁꯤꯡꯗ ꯂꯩꯔꯤꯕ ꯃꯣꯕ ꯚꯥꯏꯑꯣꯂꯦꯟꯁ, ꯀꯝꯃꯨꯅꯦꯜ ꯚꯥꯏꯑꯣꯂꯦꯟꯁ ꯑꯃꯗꯤ ꯑꯇꯣꯞꯄ ꯃꯈꯜ ꯀꯌꯥꯒꯤ ꯏꯔꯥꯡ ꯑꯁꯤ ꯇꯥꯃꯤꯜ ꯅꯥꯗꯨꯗ ꯃꯇꯝ ꯁꯥꯡꯅ ꯊꯣꯛꯇꯅ ꯂꯥꯛꯂꯤ꯫ ꯇꯨꯡꯗꯁꯨ ꯑꯁꯤꯒꯨꯝꯕ ꯚꯥꯏꯑꯣꯂꯦꯟꯁꯀꯤ ꯊꯧꯗꯣꯛꯁꯤꯡ ꯑꯁꯤ ꯊꯣꯛꯍꯟꯗꯅꯕ ꯗꯤꯑꯦꯝꯀꯦꯒꯤ ꯂꯩꯉꯥꯛꯅ ꯍꯣꯠꯅꯈꯤꯒꯅꯤ꯫ ꯇꯥꯃꯤꯜ ꯅꯥꯗꯨ ꯃꯤꯈꯜꯗ ꯗꯤꯑꯦꯝꯀꯦꯅ ꯑꯃꯨꯛ ꯍꯟꯅ ꯂꯩꯉꯥꯛ ꯄꯥꯏꯔꯕꯗꯤ ꯅꯨꯄꯤ ꯑꯣꯏꯕꯤꯁꯤꯡꯗ ꯃꯁꯥꯅ ꯄꯥꯝꯕ ꯌꯨꯝꯒꯤ ꯄꯣꯠꯂꯝꯁꯤꯡ ꯂꯩꯕ ꯉꯝꯍꯟꯅꯕꯒꯤꯗꯃꯛ ꯂꯨꯄꯥ 8000 8000ꯒꯤ ꯀꯣꯄꯟ ꯄꯤꯒꯅꯤ꯫ ꯃꯁꯤꯗ ꯅꯠꯇꯅ ꯅꯨꯄꯤ ꯑꯣꯏꯕꯤꯁꯤꯡꯗ ꯄꯤꯕ ꯊꯥꯒꯤ ꯁꯦꯜꯒꯤ ꯇꯦꯡꯕꯥꯡ ꯑꯁꯤ ꯂꯨꯄꯥ 2000 2000 ꯑꯣꯏꯔꯒꯅꯤ꯫ ꯀꯣꯂꯦꯖ ꯇꯝꯂꯤꯕ ꯃꯍꯩꯔꯣꯏꯁꯤꯡꯗꯁꯨ ꯍꯥꯌꯔ ꯑꯦꯖꯨꯀꯦꯁꯟꯗ ꯃꯇꯦꯡ ꯄꯥꯡꯅꯕ ꯊꯥꯒꯤ ꯂꯨꯄꯥ 1000 ꯇꯦꯡꯕꯥꯡ ꯑꯣꯏꯅ ꯄꯤꯔꯝꯕ ꯑꯗꯨ 1,500 ꯄꯤꯔꯒꯅꯤ ꯍꯥꯏꯈꯤ꯫ BE, B.Tech ꯑꯔꯣꯏꯕ ꯆꯍꯤꯒꯤ ꯃꯍꯩꯔꯣꯏꯁꯤꯡꯗꯒꯤ ꯄ꯭ꯔꯣꯖꯦꯛ ꯄ꯭ꯔꯄꯣꯖꯦꯜ ꯀꯧꯔꯤ꯫ ꯃꯅꯤꯄꯨꯔ ꯁꯥꯏꯟꯁ ꯑꯦꯟ ꯇꯦꯛꯅꯣꯂꯣꯖꯤ ꯀꯥꯎꯟꯁꯤꯜꯒꯤ ꯗꯤꯔꯦꯛꯇꯔ ꯗꯥꯛꯇꯔ Kh ꯔꯥꯀꯦꯁꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯀꯨꯝꯖꯥ 2025-26ꯀꯤ ꯑꯣꯏꯅ ꯃꯥꯁꯇꯦꯛꯀꯤ Innovative R&D Project for Engineering Students ꯁ꯭ꯀꯤꯝꯒꯤ ꯃꯈꯥꯗ ꯄ꯭ꯔꯣꯖꯦꯛ ꯄꯥꯏꯈꯠꯅꯕꯒꯤꯗꯃꯛ ꯁꯦꯜꯒꯤ ꯇꯦꯡꯕꯥꯡ ꯄꯤꯅꯕ ꯃꯅꯤꯄꯨꯔꯗ ꯂꯩꯕ state, central government engineering college, institution, ꯌꯨꯅꯤꯚꯔꯁꯤꯇꯤꯁꯤꯡꯗ ꯇꯝꯕ BE, B.Tech ꯑꯔꯣꯏꯕ ꯆꯍꯤꯒꯤ ꯃꯍꯩꯔꯣꯏꯁꯤꯡꯗꯒꯤ ꯄ꯭ꯔꯣꯖꯦꯛ ꯄ꯭ꯔꯄꯣꯖꯦꯜ ꯀꯧꯔꯤ꯫ ꯁꯕꯃꯤꯁꯟꯒꯤ ꯒꯥꯏꯗꯂꯥꯏꯟ ꯑꯃꯗꯤ ꯄ꯭ꯔꯣꯖꯦꯛ ꯐꯣꯔꯃꯦꯠ ꯑꯁꯤ ꯋꯦꯕꯁꯥꯏꯠ http:/mastech@nic.inꯗ ꯆꯪꯗꯨꯅ ꯗꯥꯎꯟꯂꯣꯗ ꯇꯧꯕ ꯌꯥꯒꯅꯤ꯫ ꯃꯍꯩꯔꯣꯏꯁꯤꯡꯅ ꯄ꯭ꯔꯣꯖꯦꯛ ꯄ꯭ꯔꯄꯣꯖꯦꯜꯁꯤꯡ ꯑꯗꯨ ꯊꯥ ꯑꯁꯤꯒꯤ 20 ꯐꯥꯎꯕꯒꯤ ꯃꯅꯨꯡꯗ ꯃꯥꯁꯇꯦꯛꯀꯤ ꯑꯣꯐꯤꯁꯇ ꯅꯠꯇ꯭ꯔꯒ ꯁꯣꯐ ꯀꯣꯄꯤ ꯑꯣꯏꯅ mastec@nic.in ꯄꯤꯁꯤꯟꯒꯗꯕꯅꯤ ꯍꯥꯏꯔꯤ꯫ ꯄꯣꯔꯣꯝꯄꯥꯠ DC road ꯎꯐꯨꯟꯅ ꯁꯂꯥꯛ ꯁꯥꯔꯦ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯄꯣꯔꯣꯝꯄꯥꯠ DC road ꯑꯁꯤ ꯍꯥꯟꯅ ꯂꯝꯕꯤ ꯀꯌꯥ ꯐꯥꯎꯅ ꯐꯠꯇꯕꯒ ꯂꯣꯏꯅꯅ ꯅꯧꯅ ꯑꯃꯨꯛ ꯁꯤꯋꯦꯖ ꯄ꯭ꯔꯣꯖꯦꯛꯀꯤ ꯂꯩꯅꯨꯡꯗ ꯄꯥꯏꯞ ꯐꯨꯝꯕꯒꯤ ꯖꯣꯏꯅꯤꯡ ꯇꯧꯕꯒꯤ ꯊꯕꯛ ꯆꯠꯊꯔꯛꯄꯗ ꯂꯝꯕꯤ ꯇꯪꯈꯥꯏ ꯑꯃ ꯃꯇꯦꯛ ꯃꯇꯦꯛ ꯊꯤꯡꯖꯤꯟꯕꯅ ꯃꯔꯝ ꯑꯣꯏꯗꯨꯅ ꯃꯤꯌꯥꯝ ꯆꯠꯊꯣꯛ ꯆꯠꯁꯤꯟꯗ ꯈꯨꯗꯣꯡꯆꯥꯗꯕ ꯃꯥꯌꯣꯛꯅꯔꯤ ꯍꯥꯏꯔꯤ꯫ ꯃꯍꯩꯔꯣꯏꯁꯤꯡꯅ ꯊꯛꯁꯤ ꯈꯥꯁꯤ ꯉꯥꯛꯅ ꯆꯠꯂꯛꯇꯕꯗ ꯃꯥꯏ ꯄꯥꯛꯄ ꯉꯝꯒꯅꯤ꯫ KSLK꯫ ꯃꯍꯩꯔꯣꯏꯁꯤꯡꯅ ꯃꯇꯝ ꯄꯨꯝꯕꯗ ꯊꯛꯁꯤ ꯈꯥꯁꯤ ꯑꯃꯗꯤ ꯈꯨꯟꯅꯥꯏꯒꯤ ꯆꯠꯅ ꯂꯣꯟꯆꯠ ꯉꯥꯛꯅ ꯆꯠꯂꯛꯇꯕꯗ ꯄꯨꯟꯁꯤꯗ ꯃꯥꯏ ꯄꯥꯛꯄ ꯃꯤꯁꯛ ꯑꯃ ꯑꯣꯏꯕ ꯉꯝꯒꯅꯤ ꯍꯥꯏꯅ ꯀꯪꯂꯩ ꯁꯛꯇꯝ ꯂꯥꯡꯕ ꯀꯥꯡꯂꯨꯞ KSLKꯒꯤ ꯗꯤꯔꯦꯛꯇꯔ ꯁꯪꯒꯤꯠ ꯅꯥꯇ꯭ꯌ ꯑꯦꯀꯥꯗꯃꯤ ꯑꯦꯋꯥꯔꯗꯤ ꯆꯤꯡꯊꯥꯝ ꯔꯟꯖꯤꯠꯅ ꯐꯣꯡꯗꯣꯛꯈ꯭ꯔꯦ꯫ ꯋꯥꯐꯝ ꯑꯁꯤ ꯁꯒꯣꯜꯕꯟ ꯇꯦꯔꯥ ꯂꯧꯀ꯭ꯔꯥꯛꯄꯝ ꯂꯩꯀꯥꯏꯒꯤ ꯅꯩꯅꯁꯪ ꯑꯃꯗꯤ ꯁ꯭ꯄꯣꯔꯠꯁ ꯑꯣꯊꯣꯔꯤꯇꯤ ꯑꯣꯐ ꯏꯟꯗꯤꯌꯥꯒꯤ ꯁ꯭ꯄꯦꯁꯤꯑꯦꯜ ꯇ꯭ꯔꯦꯅꯤꯡ ꯁꯦꯟꯇꯔ ꯏꯝꯐꯥꯜꯒ ꯈꯨꯠꯁꯝꯅꯗꯨꯅ ꯁꯅꯥ ꯀꯣꯅꯨꯡꯒꯤ ꯊꯥꯡ ꯇꯥ ꯂꯣꯏꯁꯪꯒꯤ ꯇꯦꯛꯅꯤꯀꯦꯜ ꯁꯄꯣꯔꯠꯀ ꯂꯣꯏꯅꯅ ꯅꯩꯅꯁꯪꯒꯤ ꯑꯣꯗꯤꯇꯣꯔꯤꯌꯝꯗ ꯃꯃꯥꯡ ꯊꯥꯒꯤ 28ꯗꯒꯤ 29 ꯐꯥꯎꯕ ꯄꯥꯡꯊꯣꯛꯈꯤꯕ ꯊꯥꯡ ꯇꯥ ꯆꯥꯡꯗꯝꯅꯕꯗ ꯁꯔꯨꯛ ꯌꯥꯈꯤꯕ KSLꯒꯤ ꯃꯍꯩꯔꯣꯏꯁꯤꯡ ꯑꯣꯛꯄꯒꯤ ꯊꯧꯔꯝꯗ ꯃꯍꯥꯛꯅ ꯍꯥꯏꯈꯤꯕꯅꯤ꯫ ꯃꯍꯥꯛꯅ ꯃꯈꯥ ꯇꯥꯅ ꯇꯤꯟꯖꯪ ꯀꯥꯏꯖꯪꯗꯕ ꯈꯨꯟꯅꯥꯏ ꯑꯃ ꯑꯣꯏꯔꯛꯅꯕ ꯍꯣꯠꯅꯕꯗ ꯏꯄꯥ ꯏꯄꯨꯅ ꯊꯝꯕꯤꯔꯝꯕ ꯊꯥꯡ ꯇꯥꯒꯤ ꯃꯍꯩꯅ ꯑꯆꯧꯕ ꯊꯧꯗꯥꯡ ꯂꯧꯗꯨꯅ ꯂꯥꯛꯂꯤ꯫ ꯃꯁꯤꯗ ꯅꯠꯇꯅ ꯃꯥꯂꯦꯝꯗ ꯃꯤꯇꯩ ꯐꯨꯔꯨꯞꯄꯨ ꯃꯁꯛ ꯇꯥꯛꯄꯗꯁꯨ ꯃꯔꯨꯑꯣꯏꯕ ꯃꯍꯩ ꯑꯃ ꯑꯣꯏꯔꯤ ꯍꯥꯏꯈꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫